ꯍꯥꯏ ꯃꯌꯥꯝ, ꯉꯔꯥꯡꯒꯤ ꯑꯩꯒꯤ ꯍꯋꯥꯏ ꯆꯥꯗꯣ ꯃꯌꯥꯝꯁꯦ ꯍꯧꯖꯤꯛ ꯐꯨꯠꯂꯦꯕ꯫ ꯐꯨꯠ ꯂꯣꯏꯔꯒ ꯅꯨꯡꯁꯥ ꯊꯝꯒꯦ ꯍꯥꯏꯅ ꯄꯨꯔꯛꯏꯅꯤ꯫ ꯅꯨꯡꯁꯥꯁꯤꯗꯤ ꯑꯦꯛꯗꯝ ꯈꯨꯖꯥꯛꯁꯤꯗꯤ ꯂꯣꯏꯔꯕꯅꯤꯍꯦ꯫ ꯅꯣꯡꯃꯗ ꯑꯗꯨꯝ ꯍꯋꯥꯏ ꯆꯥ ꯑꯣꯏꯔꯅꯤ꯫ ꯁꯦ ꯍꯧꯖꯤꯛ ꯅꯨꯡꯁꯥꯗ ꯂꯩꯖꯁꯅꯨ꯫ ꯑꯗꯨꯒ ꯑꯩꯁꯨ ꯐꯤ ꯈꯔꯁꯨ ꯁꯨꯕꯅꯦꯕ, ꯑꯗꯣ ꯑꯁꯤꯁꯨ ꯁꯨꯗꯣꯛꯏꯅꯦ꯫ ꯃꯣꯠꯃꯟꯗꯅ ꯑꯩꯒꯤ ꯀꯩꯅꯣꯁꯤꯡꯁꯦ, ꯑꯥꯔꯇꯤꯐꯤꯁꯦꯜ ꯐ꯭ꯂꯥꯋꯔꯁꯤꯡꯁꯤꯁꯨ ꯐꯣꯏꯗꯣꯛꯄꯅꯦ꯫ ꯌꯦꯡꯉꯨ, ꯂꯣꯏ ꯅꯥꯟꯊꯣꯛꯑꯦ꯫ ꯑꯩꯈꯣꯏ ꯃꯄꯥꯅ ꯅꯪꯅꯅꯦ ꯁꯨꯃꯟꯗꯅꯅꯦ ꯈꯥꯡꯉꯔꯣꯏ ꯍꯥꯏꯁꯤꯅꯤ꯫ ꯑꯗꯨꯗꯤ ꯁꯨꯕ ꯈꯨꯗꯤꯡꯒꯤꯁꯨꯅꯦ ꯑꯩꯅ ꯐꯅ ꯇꯞꯅ, ꯑꯁꯤꯗꯤ ꯁꯨꯝ ꯄꯥꯟꯁꯤꯟꯕ ꯖꯥꯠꯅꯤꯗ, ꯀꯩꯅꯣ ꯇꯧꯔꯤꯁꯦꯅꯦ, ꯇꯠꯂꯤꯁꯦ꯫ ꯑꯗꯣ ꯁꯨꯝ ꯁꯨꯃꯟꯗꯅꯅꯦ ꯃꯅꯥꯁꯤꯗꯤ ꯑꯗꯨꯝ ꯀꯦꯜꯂꯦꯕ ꯈꯔ ꯈꯔ, ꯇꯦꯛꯏꯑꯕ, ꯀꯦꯜꯂꯤꯒ ꯍꯥꯏꯔꯦꯅꯦ꯫ ꯃꯅꯥꯁꯤꯗꯤ ꯃꯔꯛꯇ ꯑꯅꯤꯈꯛ ꯉꯁꯤꯁꯨ ꯇꯦꯛꯈ꯭ꯔꯦ꯫ ꯃꯃꯥꯡꯗ ꯁꯨꯕꯗꯁꯨ ꯑꯅꯤꯈꯛ ꯑꯗꯨꯝ ꯇꯦꯛꯑꯦ꯫ ꯑꯍꯨꯝꯂꯛ ꯁꯨꯔ ꯃꯥꯜꯂꯦ ꯑꯩꯅ ꯀꯩꯅꯣ ꯇꯧꯔꯤꯁꯦ꯫ ꯅꯨꯡꯁꯥ ꯐꯕꯅꯤꯅ ꯉꯥꯏꯍꯥꯛꯇꯪꯗ ꯀꯪꯉꯅꯤ, ꯅꯠꯇ꯭ꯔꯗꯤ ꯂꯩꯁꯤꯡꯁꯦ ꯍꯦꯛꯇ ꯀꯂꯔ ꯈꯔ ꯈꯔ ꯀꯣꯛꯊꯔꯦ꯫ ꯑꯍꯨꯝ ꯃꯔꯤꯔꯛ ꯁꯨꯔꯕꯅꯤꯅꯅꯦ꯫ ꯁꯨꯃꯥꯏꯅ ꯃꯅꯥꯁꯤꯁꯨꯅꯦ ꯇꯠ ꯇꯠꯅ ꯍꯦꯛ ꯇꯧꯕ, ꯑꯅꯤꯈꯛ ꯇꯠꯄꯅꯦ, ꯑꯃꯈꯛ ꯀꯗꯥꯏꯗ ꯌꯥꯎꯈ꯭ꯔꯕ ꯀꯩꯅꯣ ꯈꯪꯗꯦ꯫ ꯑꯣ, ꯇꯠꯄꯁꯤꯗꯤ ꯄꯥꯟꯁꯤꯟꯕ ꯌꯥꯔꯣꯏꯕ꯫ ꯑꯁꯨꯝ ꯁꯨꯃꯥꯏꯅ ꯁꯤ ꯂꯩꯒꯁꯤꯗꯤꯀꯣ, ꯁꯤꯒꯨꯝꯕ ꯂꯩꯁꯤꯗꯤ ꯁꯨꯝ ꯂꯧꯊꯣꯛꯑꯁꯨ ꯁꯨꯝ ꯄꯥꯟꯁꯤꯟꯕ ꯌꯥꯏꯑꯕ꯫ ꯃꯅꯥꯁꯤꯗꯤ ꯀꯃꯥꯏꯅ ꯅꯞꯄꯨ ꯌꯥꯔꯣꯏ꯫ ꯅꯥꯟꯊꯣꯛꯄ ꯑꯍꯨꯝ ꯃꯔꯤ, ꯑꯍꯨꯝ ꯃꯔꯤ ꯅꯥꯟꯊꯣꯛ ꯅꯥꯟꯊꯣꯛ ꯁꯨꯕ ꯈꯨꯗꯤꯡꯒꯤ ꯅꯥꯟꯊꯣꯛꯅ ꯂꯩꯔꯦ꯫ ꯑꯗꯨꯅꯦ ꯑꯩꯈꯣꯏ ꯃꯄꯥ ꯁꯨꯃꯟ ꯂꯥꯡꯃꯟꯈꯔꯦ, ꯑꯃꯐꯥꯎ ꯈꯥꯡꯉꯔꯣꯏ ꯍꯥꯏꯁꯤꯅꯤ ꯖꯍꯥꯄꯣꯠ꯫ ꯑꯗꯣ ꯐꯤꯔꯣꯟꯁꯤꯡꯁꯦ ꯐꯧꯗꯣꯛꯈꯤꯒꯦ꯫ ꯑꯁ, ꯅꯨꯡꯁꯥ ꯈꯨꯁꯥ ꯑꯃꯅꯤꯕꯣ꯫ ꯉꯁꯤꯗꯤ ꯊꯕꯛ ꯇꯧ ꯂꯣꯏꯔꯛꯄꯗ ꯌꯥꯝ ꯊꯦꯡꯉꯦ, ꯆꯥꯛꯁꯨ ꯌꯥꯝ ꯂꯥꯝꯃꯦꯕꯣ꯫ ꯍꯥꯏꯗꯤ ꯁꯣꯅꯨ ꯄꯔꯨ ꯍꯣꯏ ꯁ꯭ꯀꯨꯜ ꯆꯠꯈ꯭ꯔ ꯃꯇꯨꯡꯗ ꯑꯃꯨꯛ ꯅꯨꯡꯁꯥ ꯁꯥꯔꯁꯨ ꯅꯨꯡꯁꯤꯠꯁꯦ ꯂꯤꯔꯤ ꯂꯤꯔꯤ ꯁꯤꯠꯂꯤ꯫ ꯑꯁ, ꯁꯣꯅꯨ ꯄꯔꯨ ꯁ꯭ꯀꯨꯜ ꯆꯠꯈ꯭ꯔ ꯃꯇꯨꯡꯗ ꯑꯃꯨꯛ ꯍꯋꯥꯏ ꯆꯥꯔꯁꯦ ꯑꯃꯨꯛ ꯂꯣꯜꯂꯦ꯫ ꯑꯗꯨꯒꯩꯗꯤ ꯍꯋꯥꯏ ꯆꯥꯔ ꯂꯣꯟꯕꯁꯦ ꯑꯗꯨꯝ ꯀꯨꯀꯔꯗ ꯏꯁꯤꯡ ꯕ꯭ꯔꯤ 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 ꯍꯦꯛꯇ ꯄꯥꯊꯔꯛꯄꯅꯤꯅꯅꯦ, ꯌꯦꯡꯗꯕꯁꯨ ꯌꯥꯗꯦ꯫ ꯒ꯭ꯌꯥꯁꯇꯣ ꯍꯦꯛꯇ ꯃꯨꯠꯄꯅꯤꯅꯅꯦ, ꯒ꯭ꯌꯥꯁꯀꯤ ꯃꯩꯁꯦ ꯍꯦꯛꯇ ꯃꯨꯠꯂꯦ꯫ ꯑꯗꯨꯅ ꯍꯋꯥꯏ ꯆꯥꯔ ꯃꯅꯥꯛꯇ ꯑꯃꯨꯛ ꯉꯥꯏꯍꯥꯛ ꯂꯦꯞꯄꯦ꯫ ꯇꯩꯊꯣꯛꯀ ꯇꯩꯁꯤꯟꯒ ꯁꯦꯡꯗꯣꯛꯀ ꯁꯦꯡꯖꯤꯟꯒ ꯇꯧꯕꯗ ꯌꯥꯝ ꯊꯦꯡꯈ꯭ꯔꯦꯕ꯫ ꯄꯔꯨ ꯂꯧꯕ ꯃꯇꯝ ꯌꯧꯗꯣꯔꯦ꯫ ꯅꯨꯡꯁꯥꯁꯤꯅ ꯁꯥꯕꯁꯤꯅ꯫ ꯑꯗꯣ ꯐꯤꯁꯨ ꯐꯧꯕꯗꯤ ꯂꯣꯏꯔꯦ꯫ ꯆꯥꯛ ꯂꯥꯝꯃꯦ꯫ ꯃꯈꯥ ꯀꯨꯝꯊꯔꯒ ꯆꯥ ꯊꯛꯎꯔꯒꯦ꯫ ꯑꯗꯣ ꯃꯊꯛ ꯀꯥꯈꯠ ꯂꯩꯕꯅꯤꯅ ꯑꯩꯒꯤ ꯐꯗꯤꯒꯣꯝ ꯊꯥꯈꯤꯕꯁꯦ ꯅꯨꯃꯤꯠ 5ꯅꯤ, ꯉꯁꯤꯒ ꯅꯨꯃꯤꯠ 5ꯅꯤꯗꯤ ꯁꯨꯔꯦ꯫ ꯑꯗꯣ ꯀꯔꯤꯃꯥꯏꯅ ꯇꯧꯒꯦ ꯍꯥꯡꯗꯣꯛ ꯌꯦꯡ ꯇꯥꯏ꯫ ꯅꯨꯡꯇꯤꯒꯤꯗꯤ ꯍꯥꯡꯗꯣꯛ ꯍꯥꯡꯗꯣꯛ ꯌꯦꯡꯅꯤꯡꯕꯅ ꯂꯣꯏꯕ꯫ ꯑꯗꯣ ꯑꯩꯅ ꯌꯦꯡꯃꯟꯗꯅ ꯐꯠꯇꯕ꯭ꯔꯥ ꯀꯩꯅꯣ ꯈꯪꯗꯦ ꯍꯥꯏꯅꯗꯤ ꯌꯦꯡꯗꯤ ꯌꯦꯡꯗ꯭ꯔꯤ꯫ ꯑꯗꯣ ꯃꯌꯥꯝꯁꯨ ꯉꯁꯤ ꯌꯦꯡꯃꯤꯟꯅꯔꯁꯦ ꯑꯩꯒꯤ ꯐꯗꯤꯒꯣꯝꯁꯦ 5ꯅꯤꯗ ꯀꯔꯤ ꯃꯑꯣꯡꯗꯕꯨ ꯂꯩꯒꯦ ꯍꯥꯏꯅ꯫ ꯇꯤꯜꯍꯧꯗꯤ ꯆꯣꯡꯈꯠꯂꯛꯑꯦ꯫ ꯇꯤꯜꯍꯧ ꯆꯣꯡꯈꯠꯂꯛꯑꯦ, ꯅꯥꯄꯤꯗꯤ ꯌꯦꯡꯉꯨ꯫ ꯑꯗꯣ ꯁꯨꯃꯥꯏꯅ ꯑꯩꯒꯤ ꯐꯗꯤꯒꯣꯝꯁꯦ ꯁꯤ ꯀꯥꯔꯇꯨꯟꯁꯤꯅ ꯑꯗꯨꯝ ꯀꯨꯞꯁꯟꯅ ꯊꯝꯃꯤꯅꯤ꯫ ꯀꯩꯅꯣ ꯁꯤꯕꯨ? ꯁꯤꯕꯨ ꯐꯗꯤꯒꯣꯝꯂ ꯁꯤꯕꯨ? ꯍꯥ? ꯐꯗꯤꯒꯣꯝꯂ ꯁꯤꯕꯨ? ꯐꯗꯤꯒꯣꯝꯂ ꯅꯥꯄꯤꯔꯣ ꯀꯔꯤꯅꯣ ꯁꯤꯕꯨ? ꯀꯔꯤꯅꯣ ꯈꯪꯗꯦꯗ꯫ ꯅꯥꯄꯤꯔ ꯐꯗꯤꯒꯣꯝꯂ ꯑꯩꯁꯨ ꯈꯪꯗ꯭ꯔꯦ꯫ ꯀꯣꯅꯨꯡꯗ ꯍꯧꯒꯠꯂ ꯌꯦꯡꯕ ꯑꯩꯅ ꯅꯨꯡꯁꯥ ꯌꯥꯝ ꯁꯥꯔꯦꯕ꯫ ꯀꯨꯞꯁꯟꯅ ꯑꯗꯨꯝ ꯊꯝꯃꯝꯃꯒꯦ꯫ ꯑꯩꯒꯤ ꯕ꯭ꯔꯦꯛꯐꯥꯁ ꯂꯣꯏꯔꯦ ꯃꯌꯥꯝ, ꯑꯗꯨꯒ ꯑꯩꯁꯦ ꯂꯣꯏꯁꯟꯕꯅꯦꯕ ꯄꯔꯨ ꯂꯧꯔꯨꯒꯦꯅꯅꯦ꯫ ꯑꯗꯣ ꯑꯩꯈꯣꯏ ꯃꯄꯥꯅ ꯐꯣꯟ ꯇꯧꯔꯛꯑꯦ, ꯃꯥ ꯗ꯭ꯌꯨꯇꯤ ꯂꯣꯏꯕꯒ ꯆꯞ ꯆꯥꯅꯔꯅꯤ, ꯄꯔꯨ ꯃꯥ ꯁꯨꯝ ꯄꯣꯔꯛꯑꯒꯦꯅꯅꯦ꯫ ꯄꯔꯨ, ꯅꯪ ꯑꯦꯛꯖꯥꯝ ꯀꯃꯥꯏꯅ ꯇꯧꯔꯝꯒꯦ? ꯐꯩꯌꯦ? ꯑꯠꯁꯥꯅꯦ? ꯐꯖꯅ ꯏꯔꯝꯕ꯭ꯔꯣ? ꯋꯥꯎ꯫ ꯂꯥꯎ, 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 ꯂꯥꯎ꯫ ꯂꯥꯎ꯫ हो गया। हाँ। बहुत गर्मी हो गया। बहुत गर्मी हो गया। ꯋꯥꯔꯕꯅꯦ? ꯃꯃꯥ ꯂꯧꯊꯣꯛꯄꯤꯔꯒꯦꯁꯦ꯫ ꯕꯦꯒꯀ ꯊꯥꯗꯈ꯭ꯔꯦꯅꯦ꯫ ꯑꯣ, ꯄꯔꯨ꯫ ꯀꯔꯤ ꯍꯥꯏꯒꯦ? ꯏꯃꯥ ꯏꯄꯦꯝꯃ꯫ ꯑꯥꯗ ꯊꯝꯃꯨꯔꯣꯗꯅ꯫ ꯐꯨꯔꯤꯠ ꯂꯧꯊꯣꯛꯈ꯭ꯔꯦ꯫ ꯁꯥꯏꯌꯦꯅꯦ ꯑꯩꯈꯣꯏ ꯄꯔꯨ꯫ ꯁꯥꯔꯦ꯫ ꯁꯥꯔꯦ? ꯄꯔꯨ꯫ हाँ, ꯆꯥꯔꯦ꯫ ꯆꯥꯔꯦ? ꯌꯦꯡꯉꯨꯅꯦ, ꯃꯥ꯫ ꯏꯃꯥ ꯏꯄꯦꯝꯃ, ꯏꯃꯥ ꯏꯄꯦꯝꯃ꯫ ꯀꯩꯅꯣ ꯈꯣꯡꯒ꯭ꯔꯥꯎ ꯁꯦꯠꯇꯦꯅꯦ꯫ ꯀꯩ ꯆꯥꯏꯅꯣ ꯗꯣ? मुझे पता है इसके अंदर कुछ इंपॉर्टेंट, अरे, हल्के बारी आ गया ना, ये यहाँ पर क्या है? इधर एक फायर एक्सटिंग्विशर पड़ा हुआ है। ꯃꯥ ꯁꯥꯏꯌꯦꯅ ꯑꯩꯈꯣꯏꯒꯤ ꯀꯩꯅꯣꯁꯦ, ꯑꯩꯈꯣꯏ ꯁꯣꯐꯥ ꯀꯕꯔꯁꯦ ꯁꯥꯗꯤ ꯁꯥꯏꯌꯦꯕ, ꯅꯨꯡꯉꯥꯏꯕꯅꯦ, ꯄꯣꯠꯁꯦ ꯊꯥꯕꯅꯤꯅꯅꯦ꯫ ꯑꯗꯨꯅ ꯃꯄꯥꯅ ꯀꯩꯅꯣ ꯀꯣꯇꯟꯒꯤ ꯃꯣꯝꯄꯥꯛ ꯐꯤꯗꯛꯁꯦ ꯑꯃ ꯊꯥꯖꯟꯕꯤꯔꯤ꯫ ꯑꯩꯈꯣꯏ ꯄꯔꯨꯒ ꯑꯩꯒꯒꯤ ꯂꯦꯕꯨ ꯃꯍꯤ ꯊꯛꯇꯣꯏꯅꯦ꯫ ꯃꯈꯣꯡ ꯍꯥꯝ ꯆꯪꯈ꯭ꯔꯦ ꯑꯃ ꯁꯤ ꯆꯥꯔꯝꯃꯒ꯫ ꯑꯩꯅ ꯁꯤ ꯅꯩꯔꯤꯉꯩꯗ꯫ ꯂꯥ, ꯂꯥ! ꯂꯣꯠꯈ꯭ꯔꯦ꯫ ꯏꯁ, ꯃꯥ ꯈꯣꯡꯒ꯭ꯔꯥꯎ ꯁꯦꯠꯂꯨꯔꯦꯅꯦ, ꯏꯀꯥꯏꯔ ꯃꯥꯜꯂꯦ꯫ ꯈꯨꯁꯥꯝꯅꯤ, ꯈꯨꯁꯥꯝꯅꯤ ꯍꯥꯏ ꯀꯥꯟꯗ ꯅꯨꯡꯁꯥ, ꯏꯁ꯫ ꯅꯪ ꯆꯥꯛ ꯆꯥꯔꯣꯏꯗ꯭ꯔꯣ? ꯆꯥꯅꯤ, ꯉꯥꯛꯇꯪ ꯆꯥꯅꯤ꯫ ꯃꯥꯁꯨ ꯏꯔꯨ ꯃꯥꯏꯊꯔꯤꯅꯤ, ꯈꯨꯠꯁꯥ ꯑꯃꯅꯤ ꯑꯁꯦꯡꯕꯒꯤꯅꯤꯕꯣ꯫ ꯅꯣꯡ ꯆꯨꯔꯦ, ꯍꯥꯏꯗꯤ ꯈꯔ ꯏꯪꯊꯔꯛꯇ꯭ꯔꯣ ꯃꯥꯜꯂꯦ꯫ ꯅꯣꯕꯦꯝꯕꯔ, ꯍꯧꯖꯤꯛ ꯁꯦꯞꯇꯦꯝꯕꯔ ꯂꯣꯏꯁꯤꯜꯂꯦ, ꯑꯣꯛꯇꯣꯕꯔ ꯌꯧꯁꯤꯜꯂꯛꯑꯕꯅꯤꯅ ꯑꯗꯨꯝ ꯄꯨꯖꯥ ꯀꯩꯅꯣ ꯇꯧꯔ, ꯄꯨꯖꯥ ꯃꯅꯥꯛ ꯌꯧꯔꯛꯑꯗꯤ ꯏꯪꯕꯅꯦꯕ꯫ ꯏꯪꯉꯗ꯭ꯔꯥ ꯍꯥꯏꯅ ꯈꯜꯂꯤ꯫ ꯑꯃꯨꯛ ꯅꯨꯡꯁꯥ ꯁꯥꯗꯣꯔꯛꯄꯗꯩ ꯑꯃꯨꯛ ꯉꯔꯥꯡ ꯅꯍꯥꯟꯗꯒꯤ ꯑꯃꯨꯛ ꯀꯣꯛꯀ ꯅꯨꯡꯉꯥꯏꯇꯦ ꯅꯨꯡꯁꯥ ꯁꯥꯗꯣꯔꯛꯄꯗꯗꯤꯕꯣ꯫ ꯑꯗꯣ ꯑꯩꯈꯣꯏ ꯄꯔꯨ ꯈꯣꯡꯒ꯭ꯔꯥꯎ ꯁꯦꯠꯂꯤ ꯃꯥꯜꯂꯦ꯫ ꯑꯩ ꯑꯣꯏꯅ ꯂꯦꯕꯨ ꯃꯍꯤ ꯊꯛꯈꯤꯒꯦ꯫ ꯅꯪ, ꯃꯥꯗꯤ ꯊꯛꯈ꯭ꯔꯦ꯫ ꯊꯕꯛꯁꯦ ꯇꯧꯔꯤꯉꯩꯗꯤ ꯄꯩꯁꯥ, ꯇꯧꯗ꯭ꯔꯒꯗꯤ ꯄꯩꯁꯥ ꯐꯪꯗꯦ꯫ ꯑꯩꯈꯣꯏ ꯃꯄꯥ ꯆꯥꯛ ꯄꯨꯊꯣꯔꯛꯑꯦ ꯃꯥꯒꯤ꯫ ꯑꯗꯣ ꯑꯩꯈꯣꯏꯒꯤ ꯉꯁꯤꯒꯤ ꯍꯤꯟꯖꯥꯡꯁꯦ ꯃꯁꯣꯔꯤꯒ ꯍꯩꯅꯥꯒ ꯍꯥꯞꯄꯒꯅꯦ ꯑꯗꯨꯝ ꯀꯩꯅꯣ, ꯆꯝꯊꯣꯡ ꯊꯣꯡꯖꯤꯟꯕ꯫ ꯑꯗꯣ ꯃꯁꯣꯔꯤ, ꯍꯩꯅꯥꯁꯤꯗ ꯑꯩꯅ ꯊꯣꯡꯅꯤꯡꯕꯅꯦꯕ, ꯅꯨꯡꯁꯥ ꯁꯥꯕꯁꯤꯒꯗ ꯐꯖꯅ ꯆꯥꯅꯤꯡꯕ ꯑꯩꯅꯅꯦ ꯍꯩꯅꯥꯁꯤꯗ꯫ ꯑꯗꯣ ꯍꯩꯅꯥꯁꯦ ꯌꯥꯝꯅ ꯂꯤꯛꯑꯦ, ꯑꯗꯨ ꯑꯩꯗꯤ ꯑꯥꯂꯨꯁꯨ ꯂꯩꯔꯝꯗ꯭ꯔꯦ ꯉꯁꯤ꯫ ꯑꯥꯂꯨ ꯑꯃꯈꯛꯀ ꯇꯧꯔꯒ ꯑꯗꯨꯝ ꯍꯩꯅꯥ ꯊꯣꯡꯖꯤꯜꯂꯁꯦ ꯇꯧꯕ꯫ ꯑꯗꯣ ꯃꯍꯤ ꯂꯥꯡꯅ ꯇꯧꯅ ꯑꯗꯨꯝ ꯃꯁꯣꯔꯤ ꯈꯤꯇꯪ ꯍꯥꯞꯄꯒ ꯍꯩꯅꯥꯁꯤꯒ ꯇꯣꯃꯦꯇꯣ ꯑꯃ ꯍꯥꯞꯆꯜꯂꯦ, ꯑꯥꯂꯨ ꯑꯃ ꯍꯥꯞꯆꯜꯂꯦ, ꯉꯥ ꯍꯥꯞꯆꯜꯂꯦ, ꯑꯗꯨꯃꯥꯏꯅ ꯇꯧꯔꯒ ꯑꯗꯨꯝ ꯊꯣꯡꯉꯦ꯫ ꯑꯗꯣ ꯀꯥꯔꯣꯟꯁꯤꯗꯤ ꯍꯦꯛꯇ ꯉꯧꯔꯤꯅꯦꯕ, ꯑꯩꯈꯣꯏ ꯃꯄꯥꯅ ꯆꯝꯊꯣꯡ ꯇꯧꯔꯣ ꯍꯥꯏꯅ ꯍꯥꯏꯕ꯫ ꯑꯗꯣ ꯑꯗꯨꯗꯤ ꯑꯩꯁꯨ ꯅꯨꯡꯉꯥꯏꯇꯅ ꯀꯥꯔꯣꯟ ꯑꯃ ꯉꯧꯁꯜꯂꯦ꯫ ꯁꯨꯃꯥꯏꯅ ꯇꯧꯔꯒ ꯑꯃꯦꯠꯄꯤꯗꯤ ꯑꯆꯥꯔꯗꯨꯒ ꯆꯥꯖꯔꯅꯤ꯫ ꯑꯩ ꯃꯣꯕꯥꯏꯜꯒꯁꯦ ꯌꯦꯡꯉꯨ, ꯔꯕꯔꯅ ꯀꯨꯜꯂꯤꯁꯦ ꯌꯦꯡꯉꯨ, ꯑꯩꯒꯤ ꯀꯩꯅꯣ, ꯁꯤ ꯑꯩꯈꯣꯏꯒꯤ ꯗꯤꯁꯄ꯭ꯂꯦꯁꯦ ꯌꯥꯗ꯭ꯔꯦ ꯑꯩꯒꯤ ꯃꯣꯕꯥꯏꯜꯁꯤꯁꯨ꯫ ꯑꯗꯣ, ꯋꯥꯎ꯫ ꯍꯥꯎꯔꯕ ꯌꯦꯡꯉꯨ꯫ ꯆꯝꯊꯣꯡ ꯈꯔ ꯆꯥꯕ ꯆꯝꯊꯣꯡꯗꯤ ꯍꯥꯎꯗꯣꯏꯅꯤ꯫ ꯁꯥꯕꯁꯤꯗ ꯆꯝꯊꯣꯡ ꯅꯠꯇ ꯍꯥꯎꯔꯦꯗ꯫ ꯆꯝꯊꯣꯡ ꯍꯥꯎꯋꯦ꯫ ꯍꯥ? ꯆꯝꯊꯣꯡ ꯍꯥꯎꯋꯦ꯫ ꯑꯥꯂꯨꯁꯨ ꯌꯥꯎꯗ꯭ꯔꯦ, ꯑꯥꯂꯨ ꯑꯃ ꯍꯥꯞꯄꯗꯤ꯫ ꯁꯥꯏ ꯃꯣꯔꯣꯛꯁꯤꯗꯤ꯫ ꯃꯣꯔꯣꯛꯇꯤ ꯁꯥꯗ꯭ꯔꯗꯤ ꯀꯃꯥꯏꯅ ꯇꯧꯗꯣꯏ? ꯑꯗꯨꯁꯨ ꯑꯁꯥꯡꯕ ꯁꯥꯏꯗꯤ꯫ ꯑꯃ ꯏꯁꯤꯡ ꯄꯨꯕꯤꯔꯦ ꯌꯦꯡꯉꯨ꯫ ꯅꯪ ꯃꯝ ꯆꯥꯒꯗ꯭ꯔꯣ ꯄꯔꯨ? ꯆꯥꯔꯣꯏ? ꯃꯥꯗꯤ ꯍꯜꯋꯥ ꯐꯖꯅ ꯃꯕꯨꯛ ꯊꯜꯂ ꯆꯥꯔ ꯂꯥꯛꯑꯦ ꯍꯥꯏꯌꯦ ꯃꯥ꯫ ꯃꯕꯨꯛ ꯊꯜꯂꯦ ꯍꯥꯏꯅꯦ ꯃꯥ꯫ ꯍꯥ? ꯅꯪ ꯍꯜꯋꯥ ꯃꯕꯨꯛ ꯊꯜꯂꯕꯣ? ꯏꯁ꯫ ꯍꯥꯎꯔꯦ, ꯄꯨꯛ ꯊꯜꯂꯦ ꯄꯨꯔꯥ꯫ ꯃꯕꯨꯛ ꯊꯜꯂꯦ ꯃꯥ꯫ ꯑꯗꯨ ꯃꯌꯥꯝ ꯍꯧꯖꯤꯛꯁꯦ ꯊꯕꯛ ꯂꯣꯏꯁꯤꯜꯂꯛꯑꯕꯅꯤꯅ ꯁꯤꯁꯤꯅꯦ ꯑꯩꯈꯣꯏ ꯃꯄꯥꯅ ꯑꯩ ꯃꯌꯥꯝꯗꯁꯨ ꯁꯤꯌꯔ ꯇꯧꯒꯦ ꯇꯧꯕꯅꯦꯕ꯫ ꯋꯥꯎꯒꯤ ꯑꯦꯛꯇꯤꯚꯦꯇꯦꯠ ꯆꯥꯔꯀꯣꯜ ꯑꯗꯨꯝ ꯑꯩꯈꯣꯏꯁꯨ ꯌꯨꯇ꯭ꯌꯨꯕꯇꯗꯤ ꯌꯦꯡꯉꯦꯕꯀꯣ, ꯄꯤꯂꯣ ꯐꯦꯁ ꯃꯥꯛꯁꯦ꯫ ꯑꯗꯣ ꯑꯩꯈꯣꯏ ꯃꯄꯥꯅ ꯑꯣꯔꯗꯔ ꯇꯧꯅ ꯂꯩꯔꯝꯃꯦ꯫ ꯑꯩꯒꯤ ꯃꯃꯥꯏꯗꯅꯦ ꯋꯥꯏꯠ ꯍꯦꯗꯁ ꯈꯔ ꯂꯩꯌꯦ ꯑꯩꯈꯣꯏ ꯃꯄꯥꯅ ꯍꯥꯏꯕ꯫ ꯑꯩ ꯂꯥꯛꯑꯦ ꯁꯤ ꯉꯔꯥꯡ ꯅꯍꯥꯟ ꯑꯣꯏ ꯃꯥꯜꯂꯦ ꯂꯥꯛꯈ꯭ꯔꯤꯗꯣ꯫ ꯑꯗꯣ ꯑꯩꯅ ꯑꯗꯨꯝ ꯇꯟꯅ ꯇꯟꯅ ꯂꯩꯕ꯫ ꯑꯩꯅꯦ ꯀꯦꯕꯒꯤ ꯍꯥꯏꯔꯗꯤ ꯌꯥꯝ ꯇꯜꯂꯦꯕ꯫ ꯃꯌꯥꯝꯅꯗꯤ ꯑꯁꯤꯗ ꯂꯩꯕꯒꯁꯦ ꯃꯤꯅ ꯏꯁ ꯀꯦꯅꯕ ꯌꯥꯝ ꯌꯥꯝꯃꯤꯒ ꯍꯥꯏꯕꯀꯣ꯫ ꯑꯗꯣ ꯑꯩꯒꯤ ꯀꯦꯅꯕ ꯍꯥꯏꯕꯨ ꯃꯌꯥꯝ ꯑꯩ ꯀꯔꯤꯝ ꯇꯩꯖꯗꯦ꯫ ꯃꯥꯏꯗꯤ ꯑꯦꯂꯣꯕꯦꯔꯥ ꯖꯦꯜ ꯃꯇꯥꯡ ꯃꯇꯥꯡꯗ ꯑꯗꯨꯝ ꯃꯥꯏ ꯇꯥꯊꯣꯛ ꯂꯣꯏꯔꯛꯄꯒꯅꯦ ꯑꯗꯨꯝ ꯈꯔ ꯇꯩ꯫ ꯑꯗꯩꯗꯤ ꯑꯥꯏꯂꯥꯏꯅꯔ ꯂꯩꯔꯦ, ꯂꯤꯞ ꯂꯥꯏꯅꯔ ꯇꯩ, ꯂꯤꯞꯁꯇꯤꯛꯁꯨ ꯇꯩꯗꯦꯕ ꯑꯩꯗꯤ, ꯂꯤꯞꯁꯇꯤꯛ ꯇꯩꯕꯁꯦ ꯏꯍꯩ ꯍꯩꯅꯗꯦꯕ꯫ ꯂꯤꯞ ꯂꯥꯏꯅꯔ ꯑꯣꯏꯅ ꯁꯨꯝ ꯇꯩꯕ, ꯑꯗꯨꯒ ꯕꯤꯟꯗꯤ ꯂꯣꯏꯔꯦ, ꯄꯥꯎꯗꯔ ꯇꯩꯔꯦ꯫ ꯑꯗꯩꯗꯤ ꯑꯗꯣ ꯁꯤꯒ ꯍꯥꯏꯒꯦ ꯇꯧꯕ, ꯑꯁ, ꯉꯔꯥꯡ ꯑꯩꯅ ꯑꯗꯨꯝ ꯅꯨꯡꯗꯥꯡꯗ ꯂꯣꯟꯁꯤꯟꯕꯅꯦꯕꯅꯦ ꯀꯤꯒꯤ ꯀꯩꯅꯣꯁꯦ꯫ ꯑꯗꯣ ꯑꯩꯈꯣꯏ ꯄꯄꯥꯅ ꯑꯁꯤꯒꯤ ꯂꯪꯁꯤꯒꯤ, ꯑꯁꯤꯒꯤ ꯃꯦꯀ꯭ꯔꯦꯝꯁꯤꯅ ꯈꯔ ꯃꯆꯥꯅꯦꯕ, ꯃꯃꯥꯡꯒꯤꯗꯨꯅ ꯈꯔ ꯆꯧꯕꯅꯦ꯫ ꯃꯃꯥꯡꯒꯤꯗꯣ ꯀꯥꯏ ꯆꯠꯈ꯭ꯔꯦ? ꯃꯃꯥꯡꯒꯤ ꯇꯔꯇꯜꯁꯤꯅ ꯑꯆꯧꯕ ꯑꯩꯈꯣꯏ ꯃꯦꯀ꯭ꯔꯝꯅ ꯂꯣꯟꯕꯅꯦꯕ, ꯑꯁꯤꯅ ꯃꯆꯥꯅ꯫ ꯌꯥꯝ ꯈꯦꯠꯅꯗ꯭ꯔꯣ? ꯌꯥꯝ ꯈꯦꯠꯅꯩ꯫ ꯑꯗꯣ ꯃꯥ ꯃꯆꯥꯁꯤꯅ ꯃꯥ ꯄꯥꯝꯖꯕ ꯍꯦꯜꯂꯦꯕ꯫ ꯅꯨꯡꯕꯨꯗꯤ ꯅꯨꯡꯉꯥꯏꯀꯣ꯫ ꯑꯁꯤꯁꯤꯅ ꯑꯩꯈꯣꯏꯒꯤ ꯃꯦꯀ꯭ꯔꯝꯁꯦ ꯈꯤꯇꯪ ꯄꯥꯏꯕꯗ ꯍꯥꯔꯗ ꯑꯣꯏꯌꯦꯕꯀꯣ, ꯑꯗꯨꯒ ꯁꯤꯅ ꯁꯣꯐ ꯑꯣꯏ꯫ ꯑꯗꯨꯒ ꯑꯁꯤꯁꯤꯅ ꯑꯩꯈꯣꯏꯒꯤ ꯃꯩ ꯆꯨꯁꯟꯕ ꯈꯣꯠꯆꯟꯕꯗꯅꯦ ꯈꯤꯇꯪ ꯅꯨꯡꯉꯥꯏꯇꯦꯕ꯫ ꯑꯗꯨꯅꯦ, ꯑꯗꯣ ꯈꯔ ꯃꯆꯥ ꯑꯃ ꯃꯥꯅ ꯂꯣꯜꯂꯣ ꯍꯥꯏꯅ ꯁꯤꯁꯤꯅ ꯂꯣꯜꯂꯦ꯫ ꯑꯗꯨꯒ ꯑꯁꯤꯃꯁꯨ ꯑꯩꯅ ꯁꯨꯝ ꯗꯤꯖꯥꯏꯟ ꯊꯣꯛꯅ ꯁꯨꯝ ꯑꯃ ꯂꯣꯟꯁꯤꯟꯕ꯫ ꯑꯗꯣ ꯑꯇꯩꯁꯨ ꯂꯣꯟꯒꯦ ꯇꯧꯕꯅꯦꯕ, ꯑꯗꯣ ꯑꯩꯉꯣꯟꯗ ꯃꯦꯀ꯭ꯔꯝꯁꯦ ꯂꯩꯇ꯭ꯔꯦ꯫ ꯁꯤꯕꯨꯗꯤ ꯂꯩꯕ꯫ ꯑꯁꯤꯝꯇꯁꯨ ꯀꯂꯔ ꯑꯣꯏꯔꯁꯨ ꯑꯗꯨꯝ ꯐꯖꯔꯔꯣꯏꯗꯕꯅꯦ ꯑꯉꯥꯡꯕꯁꯦ, ꯑꯇꯣꯞꯄ ꯀꯂꯔ ꯑꯣꯏꯔꯗꯤ ꯐꯖꯅꯤ ꯍꯥꯏ ꯈꯟꯕ꯫ ꯑꯁꯤꯗꯤ ꯌꯨꯝꯒꯤꯅꯤ, ꯑꯗꯨꯅꯅꯦ ꯑꯁꯨꯝ ꯑꯩꯈꯣꯏꯒꯤ ꯁꯤꯒꯨꯝꯕ ꯃꯣꯇꯤꯁꯦ ꯍꯥꯞꯄꯁꯨ ꯀꯩꯁꯨ ꯀꯥꯏꯗꯦ꯫ ꯒꯥꯔꯤꯒꯤꯗꯗꯤ ꯅꯨꯡꯉꯥꯏꯇꯦꯕ ꯃꯣꯇꯤ ꯍꯥꯞꯆꯤꯟꯕ꯫ ꯑꯗꯨ ꯌꯦꯡꯉꯨꯁꯦ꯫ ꯁꯤ ꯃꯆꯥꯁꯤꯅꯤ ꯃꯄꯥꯅ ꯍꯥꯏꯁꯤ ꯌꯥꯝ ꯁꯥꯊꯤꯅ ꯅꯨꯡꯁꯤꯈ꯭ꯔꯦ ꯍꯥꯏ, ꯄꯤꯛꯅꯅꯦ꯫ ꯁꯤꯅ ꯈꯔ ꯆꯥꯎꯔꯦ꯫ ꯗꯣꯗꯣ ꯒꯥꯔꯤ ꯆꯥꯕꯤꯅꯦ꯫ ꯁꯥꯏꯀꯜ ꯑꯗꯣ ꯍꯧꯖꯤꯛ ꯃꯄꯥꯁꯨ ꯆꯥꯛ ꯆꯥ ꯂꯣꯏꯔꯕꯅꯤꯅ ꯑꯩꯈꯣꯏ ꯃꯄꯥꯗꯁꯨ ꯑꯩꯁꯦ ꯇꯩꯕꯤꯒꯦ ꯍꯥꯏꯅꯦ꯫ ꯑꯩꯈꯣꯏ ꯕꯥꯅꯤ ꯇꯩꯒꯦ꯫ ꯂꯣꯏꯔꯦ, ꯑꯣꯟꯈ꯭ꯔꯦ ꯑꯃꯨꯛꯅꯦ꯫ ꯑꯗꯣ ꯏꯁꯤꯡ ꯑꯁꯥꯕ ꯂꯩꯔꯦ꯫ ꯑꯩꯈꯣꯏ ꯃꯃꯥꯏꯁꯤꯅ ꯏꯁꯤꯡ ꯑꯁꯥꯕꯁꯦ ꯈꯔ ꯈꯔ ꯅꯞꯊꯣꯛꯀꯦ, ꯑꯩꯈꯣꯏꯒꯤ ꯁ꯭ꯇꯤꯝ ꯄꯤꯕ ꯑꯗꯨꯃꯥꯏꯅꯅꯦ꯫ ꯑꯗꯨꯑꯣꯏꯗꯤ ꯉꯁꯤꯗꯤ ꯐꯖꯕ ꯂꯣꯏꯔꯅꯤ, ꯃꯃꯥꯏ ꯉꯁꯤꯗꯤ ꯅꯥꯜꯂꯅꯤ꯫ ꯑꯦ, ꯂꯣꯏꯔꯦ꯫ ꯑꯁꯤ ꯇꯩ, ꯅꯪꯒꯤ ꯑꯅꯤꯗꯣ ꯀꯣꯔꯦ꯫ Very nice. ꯀꯔꯤ? Very nice. ꯅꯪ ꯒꯦꯟꯖꯤꯗꯣ ꯍꯣꯔꯦꯅꯦ꯫ ꯀꯥꯏ ꯎꯗꯦꯍꯦ꯫ ꯈꯨꯠ ꯈꯨꯝꯖꯤꯜꯂꯤ ꯎꯗ꯭ꯔꯥ? ꯅꯪꯁꯨ ꯑꯁꯥꯕꯁꯦ ꯆꯧ ꯀꯩꯅꯣ ꯇꯧꯔꯣ꯫ ꯁꯤ ꯑꯩ ꯇꯧꯔꯣꯏꯗ꯫ ꯇꯧꯁꯦ꯫ ꯈꯔ ꯏꯕꯥꯅꯤ ꯈꯔ ꯈꯔ ꯇꯧꯃꯤꯟꯅꯁꯦꯕ꯫ ꯑꯩ ꯑꯃꯨꯛ ꯁꯛ ꯐꯖ ꯊꯣꯛꯈꯤꯗ꯭ꯔꯥ? ꯁꯛꯇꯥꯁꯤꯒ꯫ जल्दी करो। ꯕꯥꯕꯨ꯫ ꯀꯩꯗꯧ ꯅꯪꯕꯣ? ꯃꯥꯅ ꯑꯃꯨꯛ ꯍꯩꯄꯥ ꯁꯥꯕꯤꯔꯤꯕ꯫ ꯑꯩꯅ ꯑꯁꯥꯕꯁꯤꯅ ꯅꯃꯥꯏꯗꯣ ꯀꯩꯅꯣ ꯇꯧ꯫ ꯀꯩꯗꯧ ꯅꯪꯕꯣ? ꯑꯩꯁ꯫ अच्छा हो। ꯋꯥ, ꯋꯥ꯫ ꯇꯩꯊꯣꯛꯑꯒꯦ ꯂꯥꯛꯑꯣ, ꯇꯩꯕꯤꯔꯣ ꯑꯩꯉꯣꯟꯗ, ꯑꯩ ꯍꯥꯟꯅ ꯇꯩꯕꯤꯔꯣ꯫ ꯑꯩ ꯍꯥꯟꯅ ꯈꯪꯗꯧꯔꯦ꯫ ꯇꯩꯕꯤꯔꯛꯑꯒꯦ꯫ ꯄꯔꯨꯁꯨ ꯇꯩꯁꯤꯔꯣ? परे पियो। ꯍꯥ? ꯄꯔꯨ ꯀ꯭ꯌꯨ ꯒꯥꯏ꯫ कैसे मना मैं? बहुत अच्छा। ꯏꯁ꯫ अभी आप पापा भूत बन। ꯍꯥ? अभी पापा भूत बन। ꯍꯥ? भूत। ब्लैक, ब्लैक है। भूत बन। ꯅꯪ ꯂꯧꯔꯤꯔꯣ ꯚꯤꯗꯤꯑꯣ ꯂꯧꯔꯤꯔꯣ? ꯏꯁ, ꯈꯨꯅꯣꯛ ꯀꯩ ꯐꯥꯔꯨꯛ ꯈꯧꯔꯦ꯫ ꯁꯤ ꯐꯠꯇꯕ ꯃꯥꯜꯂꯦ, ꯑꯩ ꯂꯩ ꯍꯩꯇ꯭ꯔꯕ ꯈꯪꯗꯦꯅꯦ, ꯑꯣꯟꯂꯥꯏꯟ ꯕꯨꯛ ꯇꯧꯕ꯫ इधर से ना, चल। ꯁꯨꯃꯥꯏꯅ ꯇꯧꯗꯦꯗ꯫ वाह, क्या कमाल कर दिया। नोक भी लगा। ꯑꯩ ꯇꯩꯔꯔꯣꯏꯁꯤꯔ ꯀꯩꯅꯣ ꯈꯪꯗꯦ, ꯀꯤꯕꯨ ꯀꯤꯖꯔꯦ, ꯗꯨꯄ꯭ꯂꯤꯀꯦꯠꯂꯁꯨ ꯈꯪꯗꯦ꯫ ꯑꯗꯨꯒ ꯑꯩꯗꯤ ꯏꯐ ꯐꯖꯅ ꯂꯩꯁꯦ, ꯄꯨꯔꯥ ꯑꯃꯨꯛ ꯍꯥꯀꯠꯆꯕꯤꯔꯗꯤ ꯇꯣꯛꯑꯦꯅꯦ, ꯍꯥ? ꯍꯥꯀꯠꯆꯩ ꯐꯖꯅ꯫ ꯀꯔꯤ ꯇꯧꯏ ꯍꯥꯏꯅꯣ ꯑꯗꯨ ꯌꯦꯡꯉꯒ? ꯍꯥ? ꯑꯣꯔꯤꯖꯤꯅꯦꯜ ꯃꯅꯤ ꯅꯠꯇꯦ ꯈꯪꯒꯅꯦꯕ, ꯑꯗꯨ ꯊꯣꯔꯛꯑꯦ ꯑꯗꯨꯝꯗꯣ꯫ ꯍꯥ, ꯑꯣꯔꯤꯖꯤꯅꯦꯜꯔꯣ? ꯑꯣꯔꯤꯖꯤꯅꯦꯜꯅꯦ, ꯑꯣꯔꯤꯖꯤꯅꯦꯜ꯫ ꯁꯤ ꯕꯥꯔꯀꯣꯗꯁꯦ ꯂꯣꯏ ꯊꯣꯛꯏꯅꯦꯕ꯫ ꯁꯤ ꯕꯥꯔꯀꯣꯗꯁꯦ ꯑꯣꯔꯤꯖꯤꯅꯦꯜ ꯃꯅꯤ ꯅꯠꯇꯦ ꯈꯪꯗꯣꯏꯅꯦꯕ꯫ ꯑꯩꯗꯤ ꯌꯨꯇ꯭ꯌꯨꯕꯇ ꯌꯦꯡꯕꯗꯤ ꯃꯃꯥꯏꯗꯤ ꯃꯨꯁꯤꯟ ꯃꯨꯅꯩ, ꯁꯤꯗꯤ ꯃꯨꯗꯕꯗꯣ ꯀꯤꯔꯨꯔꯦ꯫ ꯑꯗꯨ ꯑꯣꯏꯗꯤ ꯐꯦꯟ ꯅꯨꯡꯁꯤꯠ ꯐꯪꯉꯗꯤ ꯑꯗꯩ ꯏꯪꯉꯦ꯫ ꯍꯥ? ꯐꯦꯟ ꯅꯨꯡꯁꯤꯠ ꯐꯪꯉꯗꯤ ꯏꯪꯉꯦꯕ꯫ ꯑꯩꯁꯨ ꯇꯩꯔꯒꯦ ꯑꯗꯨ ꯑꯣꯏꯗꯤ꯫ ꯇꯩ, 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 ꯀꯩꯁꯨ ꯇꯧꯔꯣꯏ꯫ ꯌꯥꯝ ꯅꯣꯛꯅꯤꯡꯉꯛꯇꯣꯔꯦ꯫ ꯑꯩ ꯇꯩꯕ ꯍꯩꯇꯕꯒꯤꯀꯣ ꯄꯤꯁꯨꯝ ꯃꯊꯛꯀꯣ ꯀꯔꯤꯒꯣ ꯂꯣꯏꯅ ꯇꯩꯁꯜꯂꯦ ꯑꯃꯨꯛ꯫ ꯑꯗꯣ ꯍꯧꯖꯤꯛ ꯀꯪꯕꯐꯥꯎꯗꯤ ꯉꯥꯏꯔꯒꯦ, ꯊꯣꯛꯂꯛꯄ꯭ꯔꯥ ꯌꯦꯡꯒꯦ꯫ ꯁꯤ ꯅꯥꯇꯣꯟꯁꯤꯒ ꯑꯗꯨꯒ ꯑꯩꯗꯤ ꯁ꯭ꯋꯥꯏꯁꯤꯗꯒꯅꯦ ꯈꯇꯪ ꯈꯇꯪꯕꯨꯗꯤ ꯊꯣꯛꯑꯦꯕ, ꯑꯩꯈꯣꯏ ꯃꯄꯥꯅ ꯐꯣꯇꯣ ꯀꯥꯞꯄꯛꯄ꯫ ꯑꯗꯨꯒꯗ ꯎꯔꯤꯕꯅꯦ ꯀꯩꯅꯣꯅꯦꯅ꯫ ꯃꯣꯏ ꯃꯥ ꯌꯥꯝ ꯅꯣꯛꯅꯤꯡꯗꯣꯔꯦ, ꯅꯥꯇꯣꯟꯒꯁꯦ ꯂꯣꯏꯅ꯫ ꯑꯗꯣ ꯀꯪꯉ ꯌꯦꯡꯃꯤꯟꯅꯔꯁꯤ ꯃꯌꯥꯝ, ꯋꯥꯔꯤ ꯁꯥꯟꯅꯔꯁꯤ꯫ ꯑꯗꯨꯒ ꯑꯩꯈꯣꯏ ꯃꯄꯥꯁꯦ ꯉꯥꯏꯍꯥꯛ ꯇꯨꯝꯊꯔꯨꯔꯦ, ꯑꯗꯨꯒ ꯃꯥꯏꯁꯦ ꯀꯪꯉꯦ꯫ ꯁꯠꯇꯂꯣꯅ꯫ ꯈꯔ ꯀꯟꯅ ꯆꯤꯡꯉꯨ꯫ ꯁꯨꯃꯥꯏꯅ꯫ ꯃꯀꯣꯏ ꯆꯥꯎꯔꯛꯄ ꯁꯣꯏꯗ꯭ꯔꯦ꯫ ꯚꯤꯗꯤꯑꯣꯗꯤ ꯎꯗꯦ, ꯀꯩꯅꯣꯁꯤꯗ ꯎꯗꯦ꯫ ꯌꯦꯡꯉꯨ, ꯅꯪ ꯁꯝꯒ ꯆꯥꯎꯔꯦ ꯌꯦꯡꯉꯨ꯫ ꯃꯆꯥ ꯃꯆꯥ ꯑꯩꯈꯣꯏ ꯃꯃꯥꯏꯒꯤ ꯃꯁꯝꯗꯣ ꯎꯕ꯭ꯔꯥ? ꯑꯩꯁꯨ ꯀꯪꯉꯦ꯫ ꯑꯩꯁꯨ ꯀꯪꯉꯦ, ꯁꯦꯠꯇꯠꯂꯁꯤꯔ? ꯑꯩꯁꯦ ꯐꯖꯅ ꯇꯩꯔꯕ ꯀꯩꯅꯣ꯫ ꯑꯩ ꯁꯦꯠꯄꯤꯒꯦ ꯑꯃꯨꯛ꯫ ꯃꯥ ꯁꯦꯠꯄꯤꯒꯦ ꯀꯥꯏ꯫ ꯅꯨꯡꯉꯥꯏ꯫ ꯑꯩꯈꯣꯏ ꯃꯄꯥꯅ ꯌꯥꯝ ꯁꯦꯠꯅꯤꯡꯉꯤ ꯃꯥꯜꯂꯦ, ꯑꯩꯁꯦ ꯁꯦꯠꯍꯜꯂꯒꯦ꯫ ठीक हो गया। ꯁꯤꯅꯤ ꯁꯦꯠꯄ ꯍꯥꯏꯗꯣ꯫ ꯀꯟꯅ ꯆꯤꯡꯉꯤ꯫ ꯋꯥꯠꯂꯤꯅꯦ ꯑꯩꯁꯦ ꯈꯔ꯫ ꯈꯤꯇꯪ ꯋꯥꯠꯂꯦ ꯑꯩꯁꯦ꯫ ꯁꯤ ꯁꯠꯂꯨꯔꯦ꯫ एकदम अच्छा लग मम्मी। कैसा लग मम्मी? ꯑꯁ, ꯁꯤꯗꯤ ꯁꯝꯗꯣ ꯀꯟꯅ ꯅꯞꯈ꯭ꯔꯦ꯫ एकदम। ꯁꯤ ꯑꯣꯏꯗꯕ ꯄꯣꯠꯅꯤꯕꯨ, ꯑꯩꯗꯤ ꯍꯥꯏꯅꯤꯡꯉꯤ ꯁꯤꯁꯦ ꯑꯣꯏꯗꯕꯅꯦꯅ꯫ ꯄꯩꯁꯥꯗ ꯃꯥꯡꯉꯦ ꯁꯤꯗꯤ꯫ ꯀꯔꯤꯝ ꯀꯥꯟꯅꯗꯦꯗ, ꯀꯔꯤꯝꯐꯧ ꯊꯣꯛꯇꯦ ꯁꯦ, ꯀꯔꯤꯝꯐꯧ꯫ ꯑꯗꯨꯝ ꯋꯥꯎꯒꯤ ꯀꯩꯅꯣꯁꯦ ꯑꯗꯨꯝ ꯐꯕꯗꯣ ꯑꯩꯈꯣꯏ ꯃꯄꯥꯅ ꯋꯥꯎꯁꯦ ꯂꯧꯈꯤꯕꯅꯤ ꯍꯥꯏꯌꯦꯕꯀꯣ꯫ ꯑꯗꯣ ꯑꯩ ꯈꯟꯖꯕꯗ ꯀꯔꯤꯝꯐꯧ ꯀꯥꯟꯅꯕ ꯑꯣꯏꯗ ꯃꯥꯜꯂꯦ ꯍꯥꯏꯅꯗꯤ ꯈꯜꯂꯤ꯫ ꯑꯩꯈꯣꯏ ꯃꯄꯥꯒꯤꯁꯤꯗ ꯑꯗꯨꯝ ꯍꯦꯌꯔ ꯃꯆꯥ ꯃꯆꯥꯗꯤ ꯑꯗꯨꯝ ꯑꯃ ꯑꯅꯤꯈꯛꯇꯤ ꯌꯥꯎꯔꯛꯑꯦꯕꯀꯣ꯫ ꯑꯩꯒꯤꯁꯤꯗꯤ ꯀꯔꯤꯝꯁꯨ ꯌꯥꯎꯔꯛꯇꯦ꯫ Black head, white heads, black heads ꯑꯩ ꯈꯤꯇꯪ ꯊꯣꯛꯀꯗ꯭ꯔꯥ ꯍꯥꯏꯅ ꯈꯜꯂꯦꯕ꯫ ꯑꯗꯣ ꯑꯩꯒꯤ ꯀꯦꯃꯦꯔꯥꯁꯤꯅꯁꯨ ꯂꯧꯕ, ꯌꯦꯡꯕ, ꯀꯦꯃꯦꯔꯥꯗꯁꯨ ꯎꯕꯕꯨꯗꯤ ꯐꯪꯗ꯭ꯔꯦ꯫ ꯑꯗꯨꯑꯣꯏꯗꯤ ꯐꯖꯅꯁꯨ ꯑꯩꯅ ꯐꯖꯅ ꯌꯦꯡꯕꯗꯁꯨꯕꯀꯣ, ꯀꯔꯤꯝꯐꯧ ꯀꯥꯟꯅꯕ ꯍꯥꯏꯗꯨ ꯑꯣꯏꯗꯦꯕ꯫ ꯑꯁꯤꯁꯦ ꯄꯨꯔꯥ ꯐꯦꯜ ꯇꯥꯔꯦ, ꯀꯥꯟꯅꯗꯦ꯫ ꯑꯔꯦꯝꯕꯗ ꯂꯩꯔꯨꯔꯕꯅꯤꯁꯦ, ꯕꯦꯀꯥꯔ꯫ ꯈꯪꯗꯦ, ꯄꯣꯠꯁꯛ ꯑꯃ ꯑꯗꯨꯝ ꯇꯩꯔꯨꯕꯒꯤꯗꯤ ꯃꯥꯏꯁꯦ ꯈꯤꯇꯪꯕꯨꯗꯤ ꯉꯧꯊꯣꯛꯄ ꯑꯗꯨꯃꯥꯏꯅꯗꯤ ꯇꯧꯋꯦꯕꯀꯣ꯫ ꯑꯗꯨꯒꯅꯦ, मुझे भी लगाओ ना। ꯑꯦ, ꯃꯉꯣꯟꯗꯁꯨ ꯇꯩꯌꯨ ꯍꯥꯏꯌꯨꯅꯦ꯫ ꯑꯗꯣ ꯍꯧꯖꯤꯛ ꯑꯁꯤꯁꯦ ꯇꯩꯕ ꯂꯣꯏꯕꯒꯀꯣ, ꯑꯗꯨꯝ ꯑꯩꯅ ꯑꯗꯨꯝ ꯚꯤꯗꯤꯑꯣ ꯌꯦꯡꯕꯗꯁꯨ ꯁꯨꯝ ꯑꯥꯏꯁꯅꯅꯦ ꯑꯃꯨꯛ ꯇꯩꯌꯦꯕꯀꯣ꯫ ꯀꯔꯤꯒꯤ ꯑꯥꯏꯁꯅ ꯑꯃꯨꯛ ꯇꯩꯌꯦꯕ? ꯇꯩꯗꯣ ꯁꯨꯝ ꯑꯩꯈꯣꯏ ꯃꯥꯏꯗ ꯁꯥꯕ ꯈꯣꯠꯄ ꯁꯨꯝ ꯁꯦꯒꯠꯈꯤꯕꯗꯣ, ꯑꯗꯩꯗꯤ ꯑꯩꯈꯣꯏꯒꯤ ꯄꯣꯔꯁꯁꯤꯡꯁꯦ, ꯑꯩꯈꯣꯏꯒꯤ ꯇꯨꯈꯣꯡꯁꯤꯡꯁꯦ ꯍꯥꯡꯗꯣꯛꯈꯤꯕꯗꯣ, ꯑꯗꯣ ꯁꯨꯝ ꯑꯃꯨꯛ ꯀꯩꯅꯣ ꯇꯧꯈꯤꯅꯕꯒꯤꯅꯦꯕ ꯑꯥꯏꯁ ꯇꯩꯔꯤꯗꯣ꯫ ꯑꯗꯣ ꯑꯥꯏꯁ ꯑꯃꯨꯛ ꯐ꯭ꯔꯤꯖꯇꯩ ꯂꯧꯊꯣꯛꯑꯒ ꯅꯥꯜꯂꯨꯔꯒꯦ꯫ ꯉꯧꯊꯣꯛꯄꯅ ꯀꯔꯤ, ꯉꯧꯊꯣꯛꯇꯕꯅꯒ ꯀꯔꯤ, ꯀꯔꯤꯝ ꯈꯪꯗ꯭ꯔꯦ ꯃꯥꯏꯁꯦ꯫ ꯑꯩꯁꯨ ꯑꯥꯏꯁꯅ ꯐꯖꯅ ꯇꯩ, ꯏꯪ ꯏꯪ ꯂꯥꯎꯔꯦ ꯍꯧꯖꯤꯛꯇ꯫ ꯑꯗꯨꯒ ꯃꯥꯏ ꯍꯧꯖꯤꯛ ꯑꯩ ꯃꯥꯏ ꯀꯔꯤꯝꯇ ꯇꯩꯔꯛꯇꯦꯕ, ꯑꯗꯨꯝ ꯕꯤꯟꯗꯤ ꯑꯃ ꯅꯝꯁꯜꯂꯛꯑꯦ꯫ ꯑꯗꯣ ꯍꯧꯖꯤꯛ ꯃꯝꯕꯨ ꯃꯝꯊꯔꯦ, ꯅꯣꯡ ꯆꯨꯗꯣꯏꯔꯥ ꯀꯩꯗꯣꯏꯅꯣ ꯈꯪꯗꯦ꯫ ꯑꯗꯣ ꯀ꯭ꯋꯥꯁꯦ ꯑꯃꯨꯛ ꯎꯝꯖꯟꯒꯦ ꯇꯧꯕ ꯑꯩꯅ꯫ ꯀ꯭ꯋꯥꯁꯦ ꯃꯁꯛ ꯐꯖꯗ꯭ꯔꯥ ꯌꯦꯡꯉꯨ꯫ ꯑꯩꯗꯤ ꯇꯪꯈꯥꯏ꯫ ꯇꯪꯈꯥꯏ ꯎꯝꯖꯟꯕ ꯐꯠꯇꯦ ꯍꯥꯏꯗꯤ ꯍꯥꯏꯀꯣ, ꯇꯪꯈꯥꯏ ꯆꯥꯕ ꯐꯠꯇꯦꯗꯤ ꯍꯥꯏꯌꯦꯕꯀꯣ꯫ ꯑꯗꯨꯝ ꯑꯩꯗꯤ ꯇꯪꯈꯥꯏꯁꯦ ꯇꯞ ꯇꯞꯅ ꯁꯥꯏꯕꯗꯨꯅ ꯅꯨꯡꯉꯥꯏꯌꯦꯕ꯫ ꯐꯠꯇꯦ ꯍꯥꯏꯔꯁꯨ ꯑꯗꯨꯝ ꯁꯨꯝ ꯆꯥꯁꯜꯂꯦ꯫ ꯀ꯭ꯋꯥꯁꯞꯀ ꯂꯩꯇꯕꯅꯦ, ꯑꯗꯨꯝ ꯇꯪꯈꯥꯏꯁꯤꯅ ꯅꯨꯡꯉꯥꯏꯌꯦꯕ꯫ ꯑꯗꯣ ꯃꯊꯛꯇ ꯐꯤ ꯌꯦꯡꯉꯨꯈꯤꯒꯦ꯫ ꯑꯁ, ꯅꯣꯡ ꯆꯨꯔꯗ꯭ꯔꯥ ꯍꯥꯏ ꯈꯜꯂꯨꯔꯦ, ꯃꯝꯊꯔꯦꯅ꯫ ꯆꯨꯔꯣꯏꯗ ꯃꯥꯜꯂꯦꯗ ꯅꯣꯡꯒ꯫ ꯑꯗꯣ ꯑꯩꯒꯤꯁꯦ ꯁꯤꯗꯤ ꯀꯪꯉꯝꯃꯅꯤ꯫ ꯂꯣꯏꯁꯤꯟꯈ꯭ꯔꯒꯦ꯫ ꯁꯨꯃꯟꯗꯅꯅꯦ, ꯁꯨꯃꯥꯏꯅ ꯐꯟꯗꯣꯔꯛꯑꯦ ꯁꯤꯕꯨ꯫ ꯁꯨꯃꯥꯏꯅ ꯈꯔ ꯈꯔ ꯀꯤꯁꯟ ꯊꯝꯁꯤꯔ ꯀꯩꯅꯣ꯫ ꯁꯨꯗꯣꯛꯑꯗꯤ ꯂꯪꯇ꯭ꯔꯤꯛ ꯂꯪꯊꯣꯛꯈ꯭ꯔꯦ꯫ ꯑꯁꯤꯒꯨꯝꯕꯁꯤꯗꯤ ꯑꯗꯨꯝ ꯀꯟꯊꯣꯛꯑꯁꯨ ꯁꯨꯝ ꯌꯥꯏꯑꯕꯅꯦ, ꯁꯨꯗ꯭ꯔꯁꯨ꯫ ꯑꯁꯤꯗꯤ ꯂꯩꯁꯦ, ꯁꯤꯗ ꯌꯥꯝꯅ ꯐꯠꯇꯕ ꯅꯞꯄ ꯑꯗꯨꯃꯥꯏꯅ ꯇꯧꯔꯦ꯫ ꯑꯗꯨ ꯁꯤꯒꯨꯝꯕꯁꯤꯗꯤ ꯑꯃꯨꯛ ꯗꯤꯋꯥꯂꯤ ꯃꯅꯥꯛ ꯌꯧꯔꯒ ꯆꯥꯝꯊꯣꯛꯀꯅꯤꯗ꯫ ꯑꯩꯈꯣꯏ ꯄꯔꯨ ꯆꯥꯛ ꯄꯤꯖꯊꯣꯛꯑꯒꯦ꯫ ꯑꯩꯈꯣꯏ ꯄꯔꯨ ꯆꯥꯛ ꯂꯥꯝꯃꯝꯃꯅꯤꯀꯣ꯫ ꯍꯥ? ꯂꯥꯝꯗ꯭ꯔꯣ? ꯍꯥ? ꯐꯨꯔꯣ꯫ ꯃꯝ ꯇꯧꯔꯣ꯫ ꯍꯥꯎꯕ꯭ꯔꯥ ꯌꯦꯡꯉꯦ, ꯃꯦꯝ꯫ ꯏꯁ, ꯏꯁ, ꯏꯁ꯫ ꯅꯪ ꯆꯠꯊꯣꯛ꯫ ꯃꯊꯛ ꯀꯥꯈꯠꯂꯛꯏꯅꯦ ꯃꯌꯥꯝ꯫ ꯍꯧꯖꯤꯛꯁꯦ ꯁꯟꯗꯥ ꯇꯥꯁꯜꯂꯛꯑꯦꯕ ꯃꯌꯥꯝ꯫ ꯎꯆꯦꯛ ꯃꯈꯣꯟ ꯇꯥꯕ꯭ꯔꯥ ꯇꯥꯗꯕ꯭ꯔꯥ ꯈꯪꯗꯦ꯫ ꯅꯨꯃꯤꯠꯁꯨ ꯆꯪꯈ꯭ꯔꯦ꯫ ꯑꯗꯣ ꯉꯁꯥꯏꯗꯤ ꯑꯩꯈꯣꯏ ꯁꯣꯅꯨ ꯁ꯭ꯀꯨꯜꯗꯒꯤ ꯍꯜꯂꯛꯄꯒ ꯑꯗꯨꯝ ꯆꯥꯛ ꯆꯥꯊꯣꯛꯑꯦ꯫ ꯆꯥꯛ ꯆꯥꯊꯣꯛꯄꯒ ꯉꯥꯏꯍꯥꯛ ꯉꯥꯏꯍꯥꯛꯇꯤ ꯄꯣꯊꯥꯔꯦ꯫ ꯉꯥꯏꯍꯥꯛ ꯉꯥꯏꯍꯥꯛ ꯄꯣꯊꯥꯅꯔ ꯃꯇꯨꯡꯗ ꯁꯣꯅꯨꯁꯨ ꯇ꯭ꯌꯨꯁꯟ ꯆꯠꯈ꯭ꯔꯦ꯫ ꯑꯗꯨꯒ ꯄꯔꯨꯗꯤ ꯃꯈꯥ ꯇꯨꯝꯍꯧꯔꯦ꯫ ꯑꯩꯈꯣꯏ ꯃꯄꯥ ꯗ꯭ꯌꯨꯇꯤ ꯆꯠꯈ꯭ꯔꯦ꯫ ꯑꯗꯨꯒ ꯉꯔꯥꯡꯁꯦ ꯑꯩꯈꯣꯏ ꯃꯄꯥꯅ ꯑꯋꯥ ꯐꯗꯤꯒꯣꯝꯁꯦ ꯃꯀꯥ ꯑꯅꯤꯈꯛ, ꯃꯀꯥ ꯍꯥꯏꯒꯗ꯭ꯔꯥ, ꯄꯥꯝꯕꯤ ꯑꯅꯤꯈꯛ ꯂꯩꯔꯛꯑꯦꯕ꯫ ꯑꯗꯣ ꯑꯗꯨ ꯃꯅꯥꯗꯨꯗꯤ ꯑꯩꯅꯅꯦ ꯍꯥꯞꯆꯟꯊꯣꯛꯈ꯭ꯔꯦ ꯍꯤꯟꯖꯥꯡ ꯊꯣꯡꯕꯗ꯫ ꯑꯗꯨꯒ ꯍꯧꯖꯤꯛꯁꯦ ꯀꯩꯅꯣ, ꯃꯥꯒꯤ ꯃꯔꯥ ꯑꯅꯤꯈꯛ ꯂꯩꯍꯧꯕꯁꯦ ꯊꯥꯖꯤꯟꯒꯦ ꯇꯧꯕꯅꯦ꯫ ꯑꯗꯣ ꯇꯨꯜꯁꯤ ꯑꯃꯈꯛꯁꯨ ꯀꯪꯈ꯭ꯔꯦꯕ꯫ ꯀꯪꯈ꯭ꯔꯦ ꯍꯥꯏꯁꯤ ꯀꯩ, ꯃꯈꯥꯗ ꯂꯩꯔꯝꯕ ꯅꯨꯄꯤꯗꯨꯒꯤ ꯇꯨꯜꯁꯤ ꯄꯥꯝꯕꯤꯅꯦꯕꯅꯦ, ꯀꯪꯈ꯭ꯔꯕ꯫ ꯑꯗꯣ ꯑꯩꯅ ꯀꯪꯉꯕꯅꯤꯅ ꯅꯨꯡꯉꯥꯏꯇꯅ ꯐꯨꯛꯇꯣꯛꯑꯦ꯫ ꯐꯨꯛꯇꯣꯛꯑꯒ ꯁꯤꯗ ꯁꯨꯝ ꯐꯗꯤꯒꯣꯝ, ꯑꯋꯥ ꯐꯗꯤꯒꯣꯝꯁꯦ ꯊꯥꯖꯤꯟꯒꯦ ꯇꯧꯕꯅꯦ꯫ ꯂꯩꯕꯥꯛꯁꯦ ꯐꯨꯑꯝꯃꯅꯤ, ꯁꯣꯝꯗꯅ ꯂꯩꯔꯦ ꯇꯨꯜꯁꯤꯁꯦ꯫ ꯑꯗꯣ ꯍꯣꯔꯦꯟꯁꯦ ꯆꯠꯄ ꯃꯇꯝꯗ ꯏꯁꯤꯡꯗꯅꯦ ꯀꯩꯅꯣ ꯊꯥꯗꯔꯨꯅꯤ, ꯈꯣꯡꯅ ꯁꯣꯛꯇꯅꯕ ꯍꯥꯏꯅ꯫ ꯑꯗꯣ ꯍꯧꯖꯤꯛ ꯁꯤꯗ ꯂꯩꯕꯥꯛꯁꯦ ꯍꯥꯞꯆꯤꯜꯂꯒꯦ, ꯃꯒ ꯑꯃꯗꯤ ꯏꯁꯤꯡ ꯄꯨꯔꯛꯏꯅꯦ꯫ ꯍꯣꯔꯦꯟ ꯅꯨꯡꯗꯥꯡꯗꯤ ꯉꯥ ꯊꯣꯡꯗꯣꯏꯅꯦꯕ, ꯑꯗꯨꯅ ꯌꯦꯅꯝ ꯂꯦꯜꯍꯧꯔꯒꯦ꯫ ꯌꯦꯅꯝꯁꯦ ꯁꯤꯗꯩ ꯂꯦꯜꯂꯒꯦ꯫ ꯀꯩꯅꯣꯁꯦ, ꯑꯋꯥ ꯐꯗꯤꯒꯣꯝꯁꯦ꯫ ꯑꯗꯣ ꯁꯣꯝ ꯅꯥꯀꯟꯒꯤ ꯑꯋꯥ ꯐꯗꯤꯒꯣꯝꯁꯦ ꯀꯔꯤꯒꯤꯅꯣ ꯈꯪꯗꯦ, ꯇꯤꯟ ꯇꯥꯕ, ꯌꯥꯝ ꯇꯤꯟ ꯇꯥꯕ ꯑꯗꯨꯃꯥꯏꯅ ꯇꯧꯔꯦꯕ꯫ ꯑꯗꯣ ꯐꯖꯧ ꯌꯥꯗ꯭ꯔꯦ꯫ ꯑꯗꯨꯅ ꯑꯩꯅꯅꯦ ꯇꯣꯉꯥꯟꯅ ꯁꯦꯄꯔꯦꯠ ꯑꯅꯤꯈꯛꯇꯪ ꯊꯥꯒꯦ ꯍꯥꯏꯅ ꯇꯧꯕꯅꯤ꯫ ꯁꯤꯁꯦ ꯑꯅꯤꯁꯦ ꯑꯗꯨꯝ ꯅꯝꯁꯤꯟꯈ꯭ꯔꯅꯤ ꯁꯤ ꯒꯝꯂꯥꯁꯤꯗ꯫ ꯐꯖꯕ꯭ꯔꯥ ꯌꯦꯡꯒꯦ ꯁꯤ ꯒꯝꯂꯥꯁꯦ ꯊꯥꯔꯒ꯫ ꯆꯥꯃꯅꯥ ꯑꯀꯪꯕꯁꯨ ꯐꯅ ꯌꯥꯝ ꯂꯩꯔꯦ, ꯑꯗꯨꯅ ꯆꯥꯃꯅꯥ ꯑꯀꯪꯕꯁꯤꯁꯨ ꯈꯤꯇꯪ ꯍꯥꯞꯆꯜꯂꯦ, ꯑꯗꯨꯒ ꯊꯥꯖꯜꯂꯦ꯫ ꯃꯌꯥꯝ, ꯉꯁꯤꯒꯤꯗꯤ ꯑꯗꯨꯝ ꯚꯤꯗꯤꯑꯣꯁꯦ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫